ꯑꯍꯥꯟꯕ ꯃꯛꯇꯗ ꯃꯌꯥꯝꯕꯨ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯃꯤꯔꯥ ꯊꯣꯛꯆꯣꯝꯅ ꯏꯀꯣꯛꯅꯣꯟꯅ ꯈꯨꯔꯨꯝꯖꯔꯤ꯫ ꯃꯌꯥꯝꯒꯤꯗꯃꯛ ꯉꯁꯤꯁꯨ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯤꯅ ꯂꯛꯁꯃꯤ ꯈꯨꯟꯗ꯭ꯔꯥꯛꯄꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯛꯂꯒꯦ, ꯃꯌꯥꯝ ꯄꯨꯟꯅ ꯇꯥꯃꯤꯟꯅꯔꯁꯤ꯫ ꯅꯨꯃꯤꯠꯅ ꯋꯥꯇꯣꯟꯗ ꯂꯩꯕ ꯃꯇꯝꯅꯤ꯫ ꯃꯥꯡꯒꯣꯜꯗ ꯇꯝꯄꯥꯛꯅ ꯐꯤ ꯁꯥꯅ ꯁꯥꯅ ꯃꯆꯤꯟꯗ ꯃꯨꯔꯨꯝ ꯃꯨꯔꯨꯝ ꯁꯣꯜꯂꯒ ꯂꯩꯔꯝꯃꯤ꯫ ꯇꯝꯄꯥꯛꯅ "ꯍꯣ, ꯑꯩꯗꯤ ꯃꯤꯅꯥꯏꯅꯦ, ꯃꯤꯅꯥꯏ. ꯑꯩ ꯅꯠꯇ꯭ꯔꯕꯗꯤ ꯌꯨꯝꯒꯤ ꯊꯕꯛ ꯇꯧꯅꯕ ꯃꯤꯒ ꯑꯃꯠꯇ ꯂꯩꯖꯗ꯭ꯔꯦ. ꯆꯥꯕ ꯊꯛꯄ ꯑꯩꯅ ꯂꯣꯏꯅ ꯍꯣꯠꯅꯒꯦ. ꯑꯩꯗꯤ ꯑꯩꯈꯣꯏ ꯏꯃꯨꯡꯒꯤ ꯃꯤꯅꯥꯏꯅꯦ." ꯑꯁꯨꯝꯅ ꯍꯥꯏꯗꯨꯅ ꯂꯩꯔꯤꯉꯩ ꯇꯣꯃꯥꯜ ꯊꯣꯡꯒꯥꯜꯗꯒꯤ ꯌꯨ ꯉꯥꯎꯔꯒ ꯆꯪꯂꯛꯂꯝꯃꯤ꯫ ꯇꯣꯃꯥꯜꯅ "ꯍꯦ, ꯖꯨꯋꯥꯔ ꯍꯥꯔꯤꯟꯍꯦ" ꯑꯁꯨꯝꯅ ꯍꯥꯏꯔꯒ ꯁꯨꯃꯥꯡ ꯃꯌꯥ ꯌꯧꯔꯛꯄꯒ ꯇꯨꯈꯤꯔꯝꯃꯤ꯫ ꯇꯝꯄꯥꯛ ꯐꯨꯞ ꯍꯧꯒꯠꯂꯒ ꯃꯈ꯭ꯋꯥꯡ ꯃꯦꯠꯂꯒ ꯇꯣꯃꯥꯜꯗ ꯌꯦꯡꯂꯛꯏ꯫ ꯇꯝꯄꯥꯛꯅ "ꯍꯣ, ꯁꯤꯗꯣꯔꯕ꯭ꯔꯣ? ꯅꯪ ꯇꯝꯗ ꯁꯤꯈ꯭ꯔꯣꯕ ꯀꯩꯗꯧꯕꯒꯦ? ꯇꯥꯏꯕꯪ ꯁꯦꯝꯕ ꯃꯄꯨ, ꯅꯍꯥꯛꯁꯨ ꯑꯩꯒꯤ ꯑꯋꯥꯕꯁꯦ ꯑꯝꯇ ꯎꯕꯤꯌꯨꯕ. ꯑꯩꯒꯤ ꯌꯨꯔꯥꯏ ꯆꯨꯔꯕ ꯅꯨꯄꯥꯁꯦ ꯑꯝꯇ ꯂꯧꯁꯤꯟꯕꯤꯈ꯭ꯔꯣ. ꯑꯩ ꯃꯍꯥꯛꯄꯨ ꯁꯦꯟꯅꯕ ꯉꯝꯗ꯭ꯔꯦ." "ꯇꯥꯅꯤꯡꯗꯦꯀꯣ. ꯑꯩ ꯑꯝꯇ ꯆꯤꯡꯈꯠꯂꯨ ꯂꯥꯎꯁꯤ. ꯑꯝꯇ ꯆꯤꯡꯈꯠꯂꯨ ꯂꯥꯎ ꯍꯥꯏꯕꯅꯤ." ꯇꯝꯄꯥꯛ ꯇꯣꯃꯥꯜꯒꯤ ꯃꯅꯥꯛꯇ ꯂꯥꯛꯂꯒ ꯇꯣꯃꯥꯜꯕꯨ ꯆꯤꯡꯈꯠꯂꯒ ꯃꯥꯡꯒꯣꯜꯗ ꯐꯝꯍꯜꯂꯝꯃꯤ꯫ ꯇꯣꯃꯥꯜ ꯋꯥ ꯍꯥꯏꯔꯛꯏ꯫ "ꯀꯩꯒꯤꯅꯣ ꯅꯪꯅ ꯀ꯭ꯋꯥ ꯈꯣꯡꯕꯗꯧꯅ ꯈꯣꯡꯂꯝꯂꯤꯁꯤꯅ?" ꯇꯝꯄꯥꯛ ꯆꯤꯟ ꯄꯩꯔꯒ "ꯀꯩꯗꯧꯔꯒꯦ ꯍꯥꯏꯕ ꯅꯪꯕꯨ? ꯀꯅꯥꯅ ꯅꯪꯉꯣꯟꯗ ꯈꯠꯅꯕ ꯍꯧꯔꯛꯏꯅꯣ? ꯑꯩꯉꯣꯟꯗ ꯍꯥꯏꯔꯛꯑꯣꯁꯦ." ꯇꯝꯄꯥꯛ ꯃꯥꯒꯤ ꯐꯤꯗꯨ ꯑꯃꯨꯛ ꯁꯥꯅ ꯑꯃꯨꯛ ꯃꯥꯒꯤ ꯅꯨꯄꯥꯗ ꯌꯦꯡꯂꯒ ꯍꯥꯏꯔꯛꯏ꯫ "ꯍꯣ, ꯅꯪꯒꯤ ꯅꯆꯥꯅꯨꯄꯤ ꯁꯛꯍꯦꯟꯕꯤꯗꯣ ꯃꯍꯩꯁꯪ ꯆꯠꯂꯤꯅꯦ ꯍꯥꯏꯗꯨꯅ ꯌꯨꯝꯒꯤ ꯊꯕꯛꯀ ꯑꯃꯠꯇ ꯃꯇꯦꯡ ꯄꯥꯡꯕꯤꯗ꯭ꯔꯦ. ꯃꯁꯥꯅ ꯆꯥꯔꯝꯕ ꯀꯣꯜꯂꯤꯛ ꯐꯥꯎ ꯐꯦꯡꯂꯝꯗꯦꯅꯦ. ꯉꯝꯕꯨ ꯉꯝꯃꯤꯅꯦ. ꯄꯨꯛꯁꯨ ꯑꯩꯅ ꯊꯥꯛꯄꯤꯕ, ꯑꯗꯨꯒ ꯌꯨꯝꯒꯤ ꯃꯇꯦꯡ ꯐꯥꯎ ꯄꯥꯡꯗꯦꯅꯦ." ꯇꯝꯄꯥꯛꯅ ꯍꯥꯏꯖꯕꯒꯤ ꯋꯥꯔꯤꯅꯤ꯫ ꯌꯨꯝꯒꯤ ꯊꯕꯛ ꯂꯣꯏꯅ ꯊꯥꯗꯣꯏꯅ ꯇꯧꯔꯤꯕ ꯉꯥꯛꯇꯅꯤ꯫ ꯃꯥꯒꯤ ꯅꯨꯄꯥꯗ ꯃꯆꯥꯅꯨꯄꯤ ꯑꯗꯨꯕꯨ ꯅꯨꯡꯁꯤꯗꯅꯕ ꯏꯟꯖꯤꯜꯂꯤꯕꯅꯤ꯫ ꯊꯥꯗꯣꯏ ꯇꯣꯃꯥꯜꯒꯤ ꯅꯨꯄꯤ ꯑꯍꯟ ꯁꯤꯅꯨꯅ ꯄꯣꯛꯂꯝꯕꯤ ꯃꯆꯥꯅꯨꯄꯤꯅꯤ꯫ ꯑꯗꯨꯕꯨ ꯁꯤꯅꯨꯗꯤ ꯊꯥꯗꯣꯏ ꯎꯅꯕꯗ ꯇꯥꯏꯕꯪꯄꯥꯜ ꯑꯁꯤ ꯊꯥꯗꯣꯛꯇꯨꯅ ꯆꯠꯈ꯭ꯔꯦ꯫ ꯇꯣꯃꯥꯜꯁꯨ ꯁꯤꯅꯨ ꯍꯦꯛ ꯂꯩꯈꯤꯗꯕꯗꯒꯤ ꯌꯨ ꯊꯛꯇꯨꯅ ꯑꯋꯥꯕ ꯑꯁꯤ ꯀꯥꯎꯊꯣꯛꯅꯕ ꯍꯣꯠꯅꯩ꯫ ꯂꯩꯀꯥꯏꯒꯤ ꯃꯤꯁꯤꯡꯅ ꯇꯣꯃꯥꯜꯒꯤ ꯅꯨꯄꯤ ꯑꯃ ꯁꯤꯟꯅꯔꯒ ꯂꯨꯍꯣꯡꯅꯕ ꯋꯥ ꯈꯟꯅꯔꯤ꯫ ꯑꯗꯨꯕꯨ ꯇꯣꯃꯥꯜꯅꯗꯤ ꯌꯥꯔꯝꯗꯦ꯫ ꯃꯤꯌꯥꯝꯅ ꯄꯤꯛꯂꯤꯕ ꯑꯉꯥꯡꯁꯤꯒꯤ ꯈꯜꯂꯒ ꯋꯥꯗꯨ ꯌꯥꯅꯕ ꯍꯥꯏꯔꯛꯏ꯫ ꯇꯣꯃꯥꯜꯁꯨ ꯃꯤꯌꯥꯝꯒꯤ ꯋꯥ ꯑꯗꯨ ꯌꯥꯔꯝꯃꯤ꯫ ꯇꯝꯄꯥꯛ ꯇꯣꯃꯥꯜꯒꯤ ꯅꯨꯄꯤ ꯑꯇꯣꯝꯕꯤ ꯑꯣꯏꯅ ꯂꯥꯛꯈꯤ꯫ ꯃꯍꯥꯛꯁꯨ ꯃꯆꯥꯅꯨꯄꯤ ꯂꯦꯝꯕꯤ ꯐꯪꯖꯈꯤ꯫ ꯃꯥꯅ ꯊꯥꯗꯣꯏꯕꯨ ꯇꯣꯃꯥꯜ ꯂꯩꯇꯕ ꯇꯥꯟꯖꯥ ꯂꯧꯔꯒ ꯇꯥꯊꯤ ꯇꯥꯑꯣꯏꯅ ꯇꯧꯔꯛꯈꯤ꯫ ꯏꯃꯨꯡ ꯑꯗꯨ ꯇꯝꯄꯥꯛꯅ ꯉꯝꯂꯛꯄꯗꯒꯤ ꯇꯣꯃꯥꯜꯅ ꯇꯝꯄꯥꯛꯀꯤ ꯃꯊꯛꯇ ꯋꯥ ꯑꯃꯠꯇ ꯈꯨꯝꯕ ꯉꯝꯂꯛꯈꯤꯗꯦ꯫ ꯋꯥꯔꯤ ꯃꯈꯥꯃꯨꯛ ꯇꯥꯔꯛꯏ꯫ ꯇꯣꯃꯥꯜꯅ "ꯃꯥꯕꯨ ꯉꯁꯥꯏ ꯆꯥꯛ ꯊꯣꯡꯂꯝꯗꯕ꯭ꯔꯅꯦ?" ꯇꯝꯄꯥꯛ ꯑꯣꯏꯗꯕ ꯉꯥꯡꯂꯛꯏ꯫ "ꯀꯗꯥꯏꯗꯒꯤ ꯊꯣꯡꯕꯅꯣ? ꯏꯆꯥꯇꯣꯝꯕꯤ ꯂꯦꯝꯕꯤꯅ ꯊꯣꯡꯕꯅꯤ꯫ ꯃꯈꯣꯏ ꯄꯥꯕꯨꯡꯕꯨ ꯃꯤꯠ ꯁꯣꯛꯂꯕ ꯃꯥꯜꯂꯤꯅꯦ. ꯍꯟꯗꯛ ꯃꯈꯣꯏ ꯄꯥꯕꯨꯡꯒꯤ ꯃꯤꯠ ꯑꯗꯣ ꯑꯃꯨꯛꯇ ꯂꯥꯏꯌꯦꯡꯁꯪꯗ ꯆꯠꯂꯒ ꯌꯦꯡꯗꯕ ꯌꯥꯔꯔꯣꯏꯀꯣ." "ꯑꯣ, ꯑꯩꯗꯤ ꯊꯥꯗꯣꯏ ꯃꯥꯜꯂꯨꯔꯦꯗꯅ. ꯏꯆꯥ ꯑꯇꯣꯝꯕꯤꯗꯤ ꯃꯍꯩꯁꯪ ꯆꯠꯈꯤꯕ ꯅꯠꯇ꯭ꯔꯣ?" "ꯃꯥꯗꯤ ꯉꯁꯤ ꯃꯍꯩꯁꯪ ꯆꯠꯇ꯭ꯔꯦ." ꯇꯣꯃꯥꯜ ꯈꯔ ꯉꯛꯅ "ꯀꯔꯤꯒꯤ ꯆꯠꯇ꯭ꯔꯤꯕ? ꯑꯗꯨꯗꯤ ꯃꯥꯗꯤ ꯀꯗꯥꯏ? ꯌꯨꯝꯗꯕꯨ ꯂꯩꯇꯕ꯭ꯔꯣ?" ꯇꯣꯃꯥꯜꯅ ꯍꯪꯂꯛꯏꯕꯗꯨꯗ ꯇꯝꯄꯥꯛꯁꯨ ꯈꯨꯝꯂꯛꯏ꯫ "ꯃꯥꯗꯤ ꯃꯈꯣꯏ ꯃꯔꯨꯞꯁꯤꯡꯒ ꯊꯣꯛꯈꯤꯕꯅꯤ." "ꯃꯗꯨꯗ ꯅꯪꯁꯨ ꯀꯩꯁꯨ ꯍꯥꯏꯗꯕ꯭ꯔꯥ?" "ꯍꯥꯏꯗꯦ. ꯃꯃꯥꯟꯅꯕꯤ ꯂꯥꯛꯄꯅꯤꯅ ꯑꯩꯅ ꯋꯥ ꯍꯥꯏꯕꯁꯨ ꯅꯨꯡꯉꯥꯏꯇ꯭ꯔꯦ. ꯏꯆꯥꯇꯣꯝꯕꯤꯒꯤ ꯋꯥꯈꯜ ꯅꯨꯡꯉꯥꯏꯇꯅꯕ ꯇꯧꯕ ꯀꯌꯥꯗꯦ." ꯇꯣꯃꯥꯜ ꯆꯤꯟꯗ ꯁꯣꯜꯂꯤ꯫ "ꯃꯆꯥ ꯑꯅꯤꯈꯛ ꯂꯩꯕꯁꯤꯗ ꯃꯤꯆꯪ ꯃꯤꯈꯥꯏꯒꯁꯨ ꯅꯥꯏ. ꯀꯌꯥꯗ ꯐꯠꯈꯤꯗ꯭ꯔꯕꯅꯣ. ꯑꯁꯨꯝꯅ ꯇꯧꯅꯤ ꯈꯪꯂꯝꯂꯕꯗꯤ ꯌꯨꯝꯒ ꯄꯥꯜꯂꯝꯂꯣꯏꯗꯕꯅꯤ." ꯇꯣꯃꯥꯜꯅ ꯃꯨꯔꯨꯝ ꯃꯨꯔꯨꯝ ꯁꯣꯜꯂꯤꯕꯗꯨ ꯇꯝꯄꯥꯛꯅ ꯇꯥꯔꯝꯃꯤ꯫ "ꯀꯩ ꯍꯥꯏꯕ ꯃꯣꯏ ꯄꯥꯕꯨꯡ? ꯌꯨꯝ ꯄꯥꯜꯂꯝꯗꯕꯅ ꯐꯩꯌꯦꯕ? ꯑꯗꯨꯗꯤ ꯀꯔꯤꯒꯤ ꯑꯩꯕꯨ ꯂꯧꯕꯤꯔꯤꯕꯅꯣ? ꯅꯆꯥꯅꯨꯄꯤꯒꯤ ꯁꯥꯖꯠꯇꯤ ꯈꯪꯗꯕꯤ ꯑꯩꯅ ꯃꯤꯆꯪ ꯃꯤꯈꯥꯏ ꯅꯥꯏꯒꯁꯨ ꯍꯥꯏꯔꯤꯅꯦ." "ꯑꯩ ꯀꯩꯝꯇ ꯍꯥꯏꯖꯗꯦꯀꯣ. ꯅꯪꯒ ꯆꯤꯟꯗꯥ ꯄꯧꯗꯥꯅꯕꯒꯤ ꯊꯧꯅꯥꯒ ꯑꯃꯠꯇ ꯌꯥꯎꯗꯦ." ꯃꯁꯤ ꯍꯥꯏꯔꯝꯂꯒ ꯇꯣꯃꯥꯜ ꯏꯃꯨꯡꯂꯣꯝꯗ ꯆꯪꯁꯤꯟꯈꯤ꯫ ꯉꯥꯏꯍꯥꯛꯀꯤ ꯃꯇꯨꯡ ꯇꯝꯄꯥꯛꯅ ꯋꯥꯏ ꯁꯤꯠꯂꯤꯉꯩꯗ ꯊꯥꯗꯣꯏ ꯃꯍꯩꯁꯪꯗꯒꯤ ꯍꯜꯂꯛꯂꯝꯃꯤ꯫ ꯇꯝꯄꯥꯛ ꯊꯥꯗꯣꯏꯗ ꯃꯨꯟꯅ ꯌꯦꯡꯂꯒ ꯋꯥꯏꯗꯨ ꯁꯤꯠꯂꯒ ꯏꯁꯧ ꯇꯧꯔꯒ ꯋꯥ ꯍꯥꯏꯔꯛꯂꯝꯃꯤ꯫ "ꯏꯕꯦꯝꯃ, ꯍꯟꯕꯤꯔꯛꯑꯦꯗꯣ. ꯋꯥꯔꯝꯂꯒꯅꯤ, ꯆꯥꯛꯇꯣ ꯆꯥꯕꯤꯔꯨꯔꯣ. ꯀꯣꯜꯂꯤꯛ ꯑꯃꯥꯡꯕꯗꯨ ꯊꯝꯂꯝꯃꯣ. ꯅꯅꯥꯏ ꯑꯩꯍꯥꯛ ꯐꯦꯡꯖꯒꯦ. ꯑꯩꯗꯤ ꯌꯨꯝꯁꯤꯒꯤ ꯃꯤꯅꯥꯏꯅꯦ." ꯃꯁꯤ ꯍꯥꯏꯔꯒ ꯏꯃꯨꯡ ꯆꯪꯈꯤꯒꯦ ꯇꯧꯔꯝꯃꯤ꯫ ꯊꯥꯗꯣꯏꯅ "ꯏꯃꯥ, ꯑꯩ ꯉꯁꯥꯏ ꯍꯣꯕꯦ ꯇꯧꯕꯗ ꯀꯣꯜꯂꯤꯛ ꯐꯦꯡꯕ ꯅꯪꯍꯧꯗ꯭ꯔꯦ. ꯋꯥꯔꯧꯅꯨꯀꯣ ꯏꯃꯥ." ꯇꯝꯄꯥꯛ ꯊꯥꯗꯣꯏꯗ ꯑꯃꯨꯛ ꯑꯣꯟꯁꯤꯜꯂꯛꯂꯒ "ꯍꯣ ꯏꯕꯦꯝꯃ ꯈꯣꯟꯗꯥ ꯐꯖꯕꯤ,
ꯋꯥꯍꯩꯅ ꯃꯤ ꯁꯨꯝꯕꯤ ꯅꯪꯒꯤ ꯂꯥꯡꯗꯣ ꯑꯩꯗꯤ ꯊꯨꯕꯒ ꯉꯝꯖꯔꯔꯣꯏ ꯑꯩ ꯋꯥꯔꯧꯗꯦ ꯁꯅꯥ ꯏꯕꯦꯝꯃ ꯅꯅꯥꯏ ꯑꯩꯗꯤ ꯃꯤꯅꯥꯏꯅꯦ ꯅꯪꯒꯤ ꯊꯕꯛ ꯄꯨꯝꯕ ꯑꯩꯅ ꯂꯣꯏꯅ ꯇꯧꯖꯒꯦ ꯃꯁꯤ ꯍꯥꯏꯔꯝꯂꯒ ꯏꯃꯨꯡꯂꯣꯝꯗ ꯐꯠ ꯑꯣꯟꯊꯣꯛꯂꯒ ꯆꯪꯈꯤꯔꯝꯃꯤ ꯊꯥꯗꯣꯏ ꯋꯥ ꯑꯃꯠꯇ ꯍꯥꯏꯗꯅ ꯃꯥꯁꯨ ꯏꯃꯨꯡꯂꯣꯝꯗ ꯆꯪꯂꯛꯏ ꯅꯨꯃꯤꯗꯥꯡꯒꯤ ꯃꯇꯝꯅꯤ ꯆꯥꯛ ꯊꯣꯡꯕ ꯂꯣꯏꯔꯗꯨꯅ ꯊꯥꯗꯣꯏꯅ ꯃꯃꯥꯗ ꯆꯥꯛ ꯆꯥꯅꯕ ꯇꯧꯔꯁꯦ ꯍꯥꯏꯅꯕꯒꯤ ꯐꯤ ꯁꯥꯐꯝꯗꯨꯗ ꯂꯥꯛꯂꯝꯃꯤ ꯇꯝꯄꯥꯛ ꯑꯃꯁꯨꯡ ꯂꯦꯝꯕꯤ ꯐꯤ ꯁꯥꯅ ꯁꯥꯅ ꯋꯥꯔꯤ ꯁꯥꯟꯅꯔꯝꯃꯤ ꯂꯦꯝꯕꯤꯅ ꯏꯃꯥ ꯑꯩꯈꯣꯏꯒꯤ ꯉꯁꯤ ꯀꯔꯤ ꯏꯟꯁꯥꯡ ꯊꯣꯡꯂꯤꯕ ꯖꯥꯠꯅꯣ ꯁꯧꯒ꯭ꯔꯤ ꯑꯣꯏꯅ ꯊꯣꯡꯉꯣ ꯍꯥꯏꯈꯤꯕꯅꯤ ꯏꯃꯥ ꯑꯩꯗꯤ ꯁꯧꯒ꯭ꯔꯤ ꯆꯥꯅꯤꯡꯗꯦ ꯉꯁꯤꯗꯤ ꯑꯗꯨꯝ ꯆꯥꯔꯣ ꯍꯌꯦꯡ ꯑꯍꯥꯎꯕ ꯑꯃ ꯑꯣꯏꯅ ꯊꯣꯡꯂꯁꯤ ꯏꯆꯦ ꯂꯥꯛꯄꯗ ꯈꯠꯅꯕ ꯍꯧꯒꯦ ꯈꯪꯅꯤ ꯅꯪꯁꯨ ꯈꯠꯅꯕꯁꯦ ꯌꯥꯝ ꯍꯧꯅꯤꯡꯂꯤꯕ ꯑꯣꯏꯔꯦ ꯍꯧꯔꯣ ꯍꯧꯔꯣ ꯊꯥꯗꯣꯏ ꯃꯥꯡꯒꯣꯜꯗ ꯂꯥꯛꯂꯝꯃꯤ ꯃꯃꯥꯗ ꯑꯣꯟꯁꯤꯜꯂꯒ ꯏꯃꯥ ꯆꯥꯛ ꯆꯥꯅꯕ ꯇꯧꯔꯁꯤ ꯂꯦꯝꯕꯤꯅ ꯏꯆꯦ ꯀꯩ ꯏꯟꯁꯥꯡ ꯊꯣꯡꯂꯒꯦ ꯁꯧꯒ꯭ꯔꯤ ꯑꯣꯏꯅ ꯊꯣꯡꯂꯦ ꯏꯅꯥꯎ ꯀꯔꯤ ꯁꯧꯒ꯭ꯔꯤ ꯊꯣꯡꯂꯤꯕ ꯑꯗꯨꯗꯤ ꯀꯅꯥꯅ ꯆꯥꯅꯕꯅꯣ ꯑꯗꯨꯗꯤ ꯅꯣꯏ ꯅꯝꯃꯥ ꯑꯁꯤꯕꯗ ꯄꯤꯖꯧ ꯏꯅꯥꯎ ꯑꯗꯨꯃꯥꯏꯅ ꯍꯥꯏꯒꯅꯨ ꯏꯃꯥꯅ ꯊꯣꯡꯉꯣꯅ ꯊꯣꯡꯂꯤꯕꯅꯤ ꯍꯥꯏꯔꯦ ꯀꯩꯗꯧꯁꯦꯕ ꯅꯣꯏ ꯅꯝꯃꯥ ꯑꯁꯤꯕꯗꯨꯗ ꯄꯤꯖꯧ ꯊꯥꯗꯣꯏꯁꯨ ꯁꯥꯎꯅꯤꯡꯗꯨꯅ ꯂꯦꯝꯕꯤꯒꯤ ꯈꯖꯥꯏꯗ ꯈꯨꯄꯥꯛꯅ ꯊꯥꯔꯛꯂꯝꯃꯤ ꯂꯦꯝꯕꯤ ꯀꯞꯄꯒ ꯑꯩꯍꯣꯏꯃ ꯃꯁꯤ ꯍꯥꯏꯔꯒ ꯈꯖꯥꯏꯗ ꯅꯥꯜꯂ ꯅꯥꯜꯂꯒ ꯀꯞꯂꯝꯃꯤ ꯐꯤ ꯁꯥꯔꯝꯕ ꯇꯝꯄꯥꯛꯁꯨ ꯐꯨꯛ ꯍꯧꯒꯠꯂꯒ ꯃꯆꯥꯅ ꯁꯣꯏꯔꯤꯕ ꯑꯗꯨ ꯈꯪꯅ ꯈꯪꯅ ꯊꯥꯗꯣꯏꯔꯣꯝꯗ ꯑꯣꯟꯁꯤꯜꯂꯒ ꯍꯩ ꯂꯝꯖꯥ ꯁꯔꯥ ꯅꯪꯅ ꯏꯆꯥꯇꯣꯝꯕꯤꯒꯤ ꯈꯖꯥꯏꯗꯒꯁꯨ ꯊꯥꯕ ꯁꯥꯔꯤ ꯅꯪ ꯈꯪꯒꯅꯤ ꯃꯁꯤ ꯍꯥꯏꯔꯒ ꯊꯥꯗꯣꯏꯒꯤ ꯈꯖꯥꯏꯗ ꯑꯣꯜꯂ ꯑꯣꯜꯂꯒ ꯊꯥꯔꯝꯃꯤ ꯃꯗꯨꯗꯁꯨ ꯅꯠꯇꯅ ꯁꯝ ꯑꯗꯨꯕꯨ ꯐꯣꯏꯕꯤꯔꯝꯃꯤ ꯊꯥꯗꯣꯏ ꯀꯞꯄꯒ ꯏꯃꯥ ꯑꯩ ꯁꯣꯏꯈ꯭ꯔꯦ ꯑꯩ ꯃꯇꯨꯡꯗ ꯑꯃꯨꯛ ꯍꯟꯅ ꯇꯧꯔꯔꯣꯏꯌꯦ ꯏꯃꯥ ꯑꯩ ꯂꯥꯜꯂꯦ ꯁꯝ ꯁꯦꯝꯗ ꯊꯥꯗꯣꯛꯄꯤꯌꯨ ꯏꯃꯥ ꯑꯩ ꯏꯃꯥ ꯁꯝ ꯁꯦꯝꯗ ꯊꯥꯗꯣꯛꯄꯤꯌꯨ ꯑꯩ ꯃꯇꯨꯡ ꯇꯧꯖꯔꯔꯣꯏꯌꯦ ꯇꯝꯄꯥꯛ ꯃꯁꯝ ꯐꯣꯏꯔꯝꯕꯗꯨ ꯊꯥꯗꯣꯛꯂꯝꯃꯤ ꯑꯗꯨꯒ ꯍꯥꯏꯔꯛꯏ ꯀꯧꯕꯤꯔꯛꯀꯅꯨ ꯏꯃꯥꯒ ꯑꯃꯇ ꯑꯩꯁꯦ ꯅꯪꯒꯤ ꯅꯃꯥ ꯅꯠꯇꯦ ꯃꯇꯨꯡꯗ ꯏꯆꯥꯇꯣꯝꯕꯤꯗ ꯍꯦꯛ ꯈꯠꯅꯕ ꯍꯧꯔꯕ ꯅꯪ ꯑꯩꯅ ꯑꯉꯥꯡ ꯑꯣꯟꯍꯜꯂꯦ ꯈꯪ ꯃꯈꯣꯏꯅ ꯃꯥꯡꯒꯣꯜꯗ ꯇꯧꯔꯤꯕꯁꯤꯡ ꯑꯗꯨꯗꯤ ꯇꯣꯃꯥꯜꯗꯤ ꯇꯨꯝꯗꯨꯅ ꯂꯩꯔꯤꯉꯩ ꯀꯔꯤꯃꯠꯇ ꯈꯪꯂꯝꯗꯦ ꯊꯥꯗꯣꯏ ꯀꯞꯅ ꯀꯞꯅ ꯃꯥꯒꯤ ꯀꯥꯗ ꯆꯪꯈꯤꯔꯝꯃꯤ ꯇꯝꯄꯥꯛꯀ ꯂꯦꯝꯕꯤꯒ ꯆꯥꯛꯁꯪꯂꯣꯝꯗ ꯋꯥ ꯉꯥꯡꯅ ꯉꯥꯡꯅ ꯆꯪꯂꯛꯂꯝꯃꯤ ꯇꯝꯄꯥꯛꯅ ꯀꯩꯁꯨ ꯂꯩꯇꯕꯤ ꯃꯥꯅꯁꯨ ꯏꯆꯥꯇꯣꯝꯕꯤꯒꯤ ꯈꯖꯥꯏꯗꯒ ꯊꯥꯔꯤꯕ ꯃꯇꯨꯡꯗ ꯇꯧꯔꯗꯤ ꯃꯥ ꯌꯨꯝꯁꯤꯗ ꯂꯩꯍꯜꯂꯣꯏ ꯈꯪꯒꯅꯤꯃ ꯂꯦꯝꯕꯤ ꯀꯞꯄꯒ ꯏꯃꯥ ꯃꯁꯤ ꯅꯨꯄꯤꯁꯦ ꯌꯨꯝꯗꯒꯤ ꯇꯥꯟꯊꯣꯛꯈ꯭ꯔꯁꯤ ꯑꯩꯅ ꯋꯥ ꯍꯥꯏꯕꯁꯦ ꯑꯩꯉꯣꯟꯗ ꯌꯦꯛꯅꯕꯗꯧꯅ ꯍꯦꯛꯇ ꯑꯣꯏ ꯑꯩꯗꯤ ꯃꯁꯤ ꯅꯨꯄꯤꯁꯦ ꯎꯔꯒ ꯌꯥꯝ ꯐꯨꯅꯤꯡꯗꯣꯔꯤꯗ ꯏꯃꯥ ꯑꯩ ꯇꯧꯒꯦꯁꯤ ꯃꯄꯥꯕꯨꯡꯗ ꯏꯟꯖꯤꯟꯒꯤ ꯅꯪ ꯀꯞꯁꯤꯟꯅꯕ ꯁꯥꯔꯒ ꯂꯩꯌꯨꯀꯣ ꯇꯥꯟꯖꯥ ꯑꯗꯨꯗ ꯇꯨꯝꯂꯝꯕ ꯇꯣꯃꯥꯜ ꯑꯗꯨꯁꯨ ꯆꯥꯛ ꯆꯥꯕ ꯆꯪꯂꯛꯂꯝꯃꯤ ꯀꯔꯤ ꯃꯊꯦꯜ ꯑꯣꯏꯅ ꯊꯣꯡꯂꯒꯦ ꯅꯣꯏꯕꯣ ꯈꯔ ꯉꯛꯂꯞꯅ ꯏꯆꯥ ꯊꯥꯗꯣꯏꯗꯤ ꯀꯗꯥꯏ ꯂꯦꯝꯕꯤ ꯀꯞꯄꯒ ꯕꯥꯕꯥ ꯏꯆꯦꯅ ꯑꯩꯒꯤ ꯈꯖꯥꯏꯗ ꯈꯨꯄꯥꯛꯅ ꯊꯥꯔꯤꯕ ꯃꯁꯤ ꯍꯥꯏꯔꯒ ꯃꯃꯥꯗ ꯀꯣꯜꯂꯒ ꯀꯞꯁꯤꯟꯅꯔꯝꯃꯤ ꯇꯝꯄꯥꯛ ꯃꯆꯥꯗꯨ ꯊꯦꯝꯂꯒ ꯇꯣꯛꯑꯁꯤ ꯏꯃꯥ ꯂꯩꯔꯤꯕꯁꯤꯗꯤ ꯃꯥꯒꯤ ꯅꯨꯄꯥꯗ ꯑꯃꯨꯛ ꯌꯦꯡꯂꯒ ꯍꯥꯏꯔꯛꯏ ꯑꯩꯗꯤ ꯅꯪꯒꯤ ꯅꯆꯥꯅꯨꯄꯤꯁꯦ ꯀꯤꯕꯨ ꯀꯤꯅꯦ ꯑꯩꯈꯣꯏꯕꯨ ꯑꯃꯨꯛ ꯍꯥꯠꯈꯤꯗꯧꯒ ꯃꯥꯜꯂꯤ ꯃꯅꯥꯎ ꯑꯁꯤꯅ ꯋꯥꯃꯒ ꯍꯥꯏꯕꯁꯤ ꯍꯦꯛꯇ ꯁꯥꯎꯏ ꯑꯄꯣꯛꯄ ꯄꯣꯛꯇꯕꯁꯤ ꯃꯥꯅ ꯈꯥꯏꯗꯣꯛꯍꯜꯂꯤꯅꯦ ꯑꯩꯅ ꯂꯨꯅ ꯇꯧꯕꯤꯕꯒꯤ ꯃꯥ ꯏꯀꯣꯛꯇ ꯀꯥꯕ ꯍꯥꯏꯕꯗꯨ ꯑꯣꯏꯔꯛꯂꯤ ꯑꯩꯗꯤ ꯌꯥꯝ ꯀꯤꯖꯔꯤ ꯃꯣꯏ ꯄꯥꯕꯨꯡ ꯃꯁꯤ ꯍꯥꯏꯔꯒ ꯃꯆꯥꯒꯤ ꯈꯖꯥꯏꯗꯨ ꯅꯥꯜꯂꯒ ꯏꯆꯥꯇꯣꯝꯕꯤꯒꯤ ꯈꯖꯥꯏꯁꯤ ꯉꯥꯛꯁꯪ ꯉꯥꯡꯂꯤꯁꯤ ꯇꯣꯃꯥꯜꯅ ꯇꯣꯛꯑꯁꯤ ꯏꯆꯥꯇꯣꯝꯕꯤ ꯅꯪꯁꯨ ꯅꯆꯦꯅ ꯅꯨꯡꯉꯥꯏꯔꯣꯏꯗꯕ ꯋꯥ ꯍꯥꯏꯔꯝꯅꯤ ꯑꯗꯨꯒꯤ ꯑꯣꯏꯔꯝꯅꯤ ꯃꯗꯨ ꯅꯠꯇꯕꯤ ꯍꯦꯛꯇ ꯈꯖꯥꯏꯗ ꯊꯥꯕ ꯌꯥꯕ꯭ꯔꯣ ꯄꯥꯕꯗꯤ ꯏꯆꯦꯒꯤ ꯃꯤꯆꯪꯗ ꯍꯦꯛꯇ ꯂꯩ ꯑꯩꯅ ꯀꯞꯂꯤꯕꯁꯦ ꯄꯥꯕꯗꯤ ꯎꯗ꯭ꯔꯕꯣ ꯈꯪꯉꯤ ꯑꯗꯣ ꯀꯞꯄ ꯇꯣꯛꯑꯁꯤ ꯇꯣꯃꯥꯜ ꯌꯨꯝꯁꯤꯗ ꯊꯥꯗꯣꯏꯕꯨ ꯇꯥꯊꯤ ꯇꯥꯑꯣꯏꯅ ꯇꯧꯔꯤꯕ ꯑꯁꯤ ꯈꯪꯂꯤꯕꯅꯤ ꯑꯗꯨꯕꯨ ꯈꯪꯗꯕ ꯁꯥꯔꯒ ꯂꯩꯔꯤꯕꯅꯤ ꯊꯥꯗꯣꯏꯒꯤ ꯑꯋꯥꯕꯁꯤ ꯈꯪꯂꯕꯁꯨ ꯇꯝꯄꯥꯛꯀ ꯈꯠꯅꯕ ꯇꯟꯕꯒꯤ ꯂꯩꯔꯤꯕꯅꯤ ꯀꯥ ꯃꯅꯨꯡꯗꯨꯗ ꯊꯥꯗꯣꯏꯅ ꯏꯃꯥ ꯅꯆꯥꯒꯤ ꯑꯋꯥꯕꯁꯦ ꯅꯪꯕꯨ ꯑꯃꯨꯛꯇꯗꯤ ꯌꯦꯡꯂꯛꯑꯣ ꯅꯆꯥꯁꯤ ꯌꯥꯝꯅ ꯋꯥꯔꯤ ꯏꯃꯥ ꯇꯥꯏꯕꯪꯄꯥꯜ ꯑꯁꯤꯗ ꯍꯤꯡꯅꯤꯡꯕ ꯐꯥꯎꯔꯛꯇ꯭ꯔꯤ ꯏꯃꯥ ꯑꯩ ꯌꯥꯝꯅ ꯋꯥꯔꯦ ꯃꯁꯤ ꯍꯥꯏꯔꯒ ꯀꯞꯂꯝꯃꯤ ꯃꯇꯝ ꯈꯔꯒꯤ ꯃꯇꯨꯡꯗ ꯀꯨꯝꯒꯤ ꯆꯩꯔꯥꯎꯕꯁꯨ ꯂꯥꯛꯂꯝꯃꯤ ꯇꯝꯄꯥꯛ ꯁꯨꯃꯥꯡꯗꯒꯤ ꯊꯥꯗꯣꯏꯕꯨ ꯀꯧꯔꯛꯂꯝꯃꯤ ꯇꯝꯄꯥꯛ ꯃꯥꯒꯤ ꯏꯁꯧꯗꯤ ꯉꯁꯤꯁꯨ ꯂꯦꯞꯇ꯭ꯔꯤ ꯊꯥꯗꯣꯏ ꯏꯕꯦꯝꯃ ꯈꯣꯟꯗꯥ ꯐꯖꯕꯤꯌꯥ ꯊꯕꯛ ꯑꯣꯏꯅ ꯎꯠꯇꯕꯤ ꯇꯥꯕꯤꯕ꯭ꯔꯣ ꯊꯥꯗꯣꯏ ꯏꯃꯨꯡꯗꯒꯤ ꯊꯣꯔꯛꯂꯒ ꯏꯃꯥ ꯀꯩ ꯋꯥꯠꯂꯒꯦ ꯇꯝꯄꯥꯛ ꯃꯤꯠ ꯐꯩꯔꯒ ꯊꯥꯗꯣꯏꯗ ꯌꯦꯡꯂꯒ ꯏꯕꯦꯝꯃ ꯏꯁꯣꯔꯒꯤ ꯄꯣꯠ ꯊꯤꯟꯕꯁꯤꯗ ꯅꯪꯅ ꯂꯥꯇꯣꯟꯗ ꯑꯃꯨꯛ ꯍꯥꯞꯂꯝꯗ꯭ꯔꯤꯗꯨꯅ ꯀꯔꯤꯒꯤꯅꯣ ꯅꯪꯗꯤ ꯃꯤꯒꯤ ꯃꯥꯡꯗ ꯑꯩꯅ ꯆꯣꯞꯄꯁꯤ ꯌꯦꯡꯕ ꯅꯨꯡꯉꯥꯏꯔꯝꯅꯤꯅꯦ ꯅꯪꯕꯨ ꯀꯃꯥꯏꯅ ꯂꯣꯏꯅꯗꯣꯏꯅꯣ ꯈꯪꯗ꯭ꯔꯦ ꯑꯩ ꯃꯁꯤ ꯍꯥꯏꯔꯒ ꯏꯃꯨꯡꯂꯣꯝꯗ ꯆꯪꯈꯤ ꯃꯇꯝꯒꯤ ꯃꯇꯨꯡ ꯏꯟꯅ ꯀꯨꯝ ꯀꯌꯥ ꯍꯧꯈ꯭ꯔꯦ
ꯇꯣꯃꯥꯁꯨ ꯌꯨꯔꯥꯏ ꯆꯨꯕꯗꯒꯤ ꯇꯥꯏꯕꯪꯄꯥꯜ ꯑꯁꯤ ꯊꯥꯗꯣꯛꯇꯨꯅ ꯆꯠꯈꯤꯕ ꯀꯨꯝ ꯑꯃ ꯍꯦꯜꯂꯛꯂꯤ꯫ ꯑꯗꯨꯕꯨ ꯊꯥꯗꯣꯏꯗꯤ ꯇꯣꯃꯥ ꯂꯩꯇꯕꯗꯒꯤ ꯃꯥꯒꯤ ꯑꯋꯥꯕ ꯍꯦꯟꯅ ꯍꯥꯞꯀꯠꯂꯛꯂꯤ꯫ ꯃꯃꯥꯇꯣꯟꯒꯤ ꯃꯤꯆꯩꯗ ꯑꯋꯥꯕ ꯍꯥꯏꯕꯗꯨ ꯑꯣꯏꯔꯦ ꯊꯥꯗꯣꯏ꯫ ꯑꯗꯨꯕꯨ ꯃꯍꯥꯛ ꯑꯋꯥꯕ ꯀꯌꯥ ꯑꯁꯤ ꯈꯥꯡꯗꯨꯅ ꯂꯩꯔꯤ꯫ ꯃꯄꯨꯡ ꯃꯔꯩ ꯐꯥꯔꯛꯂꯤ ꯑꯉꯥꯡ ꯑꯅꯤꯗꯨ꯫ ꯑꯗꯨꯕꯨ ꯂꯦꯝꯕꯤꯗꯤ ꯊꯥꯗꯣꯏꯕꯨ ꯍꯧꯖꯤꯛꯁꯨ ꯃꯊꯃꯣꯏꯅꯨꯡꯗ ꯅꯨꯡꯁꯤꯌꯨ ꯍꯥꯏꯕ ꯌꯥꯗꯦ꯫ ꯅꯣꯡꯃ ꯌꯥꯆꯪꯂꯛꯄ ꯃꯇꯝꯗ ꯊꯥꯗꯣꯏꯒ ꯂꯦꯝꯕꯤꯒ ꯃꯈꯣꯏ ꯂꯩꯀꯥꯏꯒꯤ ꯄꯨꯈ꯭ꯔꯤ ꯑꯆꯧꯕ ꯑꯗꯨꯗ ꯏꯁꯤꯡ ꯁꯣꯛꯄ ꯂꯥꯛꯂꯝꯃꯤ꯫ ꯊꯥꯗꯣꯏ ꯑꯉꯥꯡꯕ ꯐꯅꯦꯛ ꯑꯃ ꯁꯦꯠꯂꯤ, ꯑꯃꯨꯕ ꯐꯨꯔꯤꯠ ꯑꯃꯒ ꯂꯤꯠꯂꯤ꯫ ꯃꯨꯁꯨꯛ ꯃꯨꯕ ꯑꯁꯥꯡꯕ ꯁꯝ ꯑꯗꯨ ꯊꯥꯗꯣꯛꯂꯒ ꯂꯥꯛꯂꯝꯃꯤ꯫ ꯀꯌꯥꯗꯤ ꯐꯖꯈ꯭ꯔꯦ꯫ ꯉꯧꯔꯣꯛ ꯉꯧꯕ ꯀꯨꯆꯨꯅꯤ, ꯂꯥꯏꯔꯦꯝꯕꯤꯒꯤ ꯃꯁꯛ ꯃꯥꯟꯕ ꯊꯥꯗꯣꯏꯅꯤ꯫ ꯀꯣꯔꯣꯛ ꯀꯣꯏꯕ ꯃꯃꯥꯏ, ꯄꯤꯛꯇꯛ ꯇꯧꯕ ꯆꯤꯟꯕꯥꯜ, ꯀꯌꯥꯒꯤ ꯃꯇꯤꯛ ꯅꯤꯡꯊꯤꯈ꯭ꯔꯦ꯫ ꯁꯅꯥꯕꯨꯜ ꯑꯗꯨꯒ ꯌꯦꯞꯄꯗ ꯈꯣꯏꯃꯨ ꯀꯌꯥꯕꯨ ꯉꯥꯎꯍꯜꯂꯤꯕꯅꯤ꯫ ꯃꯔꯨ ꯑꯣꯏꯅ ꯃꯥꯒꯤ ꯇꯔꯥꯎ ꯇꯔꯥꯎꯕ ꯃꯤꯠꯅꯥꯗꯨꯅ ꯈꯨꯟꯒꯤ ꯄꯥꯈꯪ ꯀꯌꯥꯕꯨ ꯁꯨꯝꯂꯤꯕꯅꯤ꯫ ꯂꯦꯝꯕꯤꯗꯤ ꯀꯨꯆꯨ ꯉꯧꯏ ꯍꯥꯏꯕꯒꯤ ꯋꯥꯅꯤ, ꯔꯥꯁꯤ ꯑꯃꯠꯇ ꯌꯥꯎꯗꯦ꯫ ꯃꯤꯌꯥꯝꯅꯁꯨ ꯂꯦꯝꯕꯤꯗꯤ ꯅꯨꯡꯁꯤꯗꯦ꯫ ꯂꯦꯝꯕꯤꯅ, "ꯏꯆꯦ, ꯅꯪꯕꯨ ꯑꯩꯈꯣꯏ ꯈꯨꯟꯗꯒꯤ ꯄꯥꯈꯪ ꯑꯃꯅ ꯍꯥꯏꯔꯛꯄ꯭ꯔꯅꯦ?" ꯊꯥꯗꯣꯏ ꯈꯪꯗꯕ ꯁꯥꯔꯒ, "ꯀꯅꯥꯅꯣ ꯏꯅꯥꯎ? ꯑꯩꯉꯣꯟꯗꯗꯤ ꯍꯥꯏꯔꯛꯄ ꯂꯩꯇꯤꯌꯦ." ꯑꯁꯨꯝꯅ ꯏꯁꯤꯡ ꯁꯣꯛꯂꯒ ꯋꯥꯔꯤ ꯁꯥꯔꯤꯉꯩ ꯆꯤꯡꯈꯩ ꯑꯗꯨ ꯃꯈꯣꯏ ꯇꯝꯅ ꯂꯥꯛꯂꯝꯃꯤ꯫ ꯆꯤꯡꯈꯩꯅ, "ꯊꯥꯗꯣꯏ, ꯏꯁꯤꯡ ꯁꯣꯛꯂꯝꯃꯤꯔꯣ?" ꯂꯦꯝꯕꯤꯅ ꯐꯠ ꯑꯣꯟꯊꯣꯛꯂꯒ, ꯁꯣꯛꯂꯝꯃꯤꯅꯦ ꯇꯥꯗ." ꯆꯤꯡꯈꯩ ꯄꯩꯔꯞꯅ, "ꯅꯪꯉꯣꯟꯗ ꯍꯪꯕ ꯅꯠꯇꯦ ꯁꯛꯊꯤꯕꯤ." ꯃꯁꯤ ꯍꯥꯏꯔꯛꯄ ꯑꯁꯤꯗꯗꯤ ꯂꯦꯝꯕꯤ ꯁꯥꯎꯅꯤꯡꯗꯨꯅ, "ꯏꯆꯦ, ꯆꯠꯂꯁꯤ ꯂꯥꯎ. ꯃꯁꯤꯒꯤ ꯅꯨꯄꯥ ꯌꯦꯡꯗꯧ ꯃꯥꯟꯕꯁꯤꯒ ꯍꯦꯛ ꯋꯥꯔꯤ ꯁꯥꯕꯗ ꯑꯩꯅ ꯏꯃꯥꯗ ꯍꯥꯏꯗꯣꯛꯑꯒ ꯐꯨꯍꯟꯒꯅꯤ ꯈꯪꯉꯨ." "ꯆꯠꯂꯁꯤ ꯂꯥꯎ ꯏꯅꯥꯎ." ꯃꯁꯤ ꯍꯥꯏꯔꯒ ꯍꯜꯂꯛꯂꯝꯃꯤ꯫ ꯆꯤꯡꯈꯩꯗ ꯍꯟꯅꯐꯥꯎ ꯌꯦꯡꯂꯝꯗꯦ꯫ "ꯃꯁꯤꯒꯤ ꯂꯦꯝꯕꯤ ꯍꯥꯏꯕꯤ ꯕꯨꯠ ꯐꯠꯇꯕꯤ ꯃꯥꯟꯕꯤꯁꯦ ꯍꯦꯛ ꯌꯧꯔꯛꯇꯅ ꯑꯩꯅ ꯈꯣꯏꯗꯥꯖꯕꯤ ꯊꯥꯗꯣꯏꯒ ꯋꯥꯔꯤ ꯁꯥꯟꯅꯕ ꯐꯪꯗ꯭ꯔꯤꯁꯦ." ꯆꯤꯡꯈꯩꯁꯨ ꯄꯨꯈ꯭ꯔꯤ ꯑꯗꯨꯗꯒꯤ ꯍꯟꯈꯤꯔꯝꯃꯤ꯫ ꯂꯦꯝꯕꯤ ꯂꯝꯕꯤꯗ, "ꯏꯆꯦ, ꯍꯧꯖꯤꯛꯀꯤ ꯅꯨꯄꯥ ꯆꯤꯡꯈꯩ ꯍꯥꯏꯕ ꯄꯛꯇꯕ ꯅꯨꯄꯥꯗꯨꯒ ꯏꯆꯦꯒ ꯈꯪꯅꯔꯗꯤ ꯑꯩꯗꯤ ꯏꯃꯥꯗ ꯍꯥꯏꯗꯣꯛꯂꯒ ꯐꯨꯍꯟꯒꯅꯤ ꯍꯥꯏꯔꯤꯁꯤꯅꯤ." ꯊꯥꯗꯣꯏ ꯅꯣꯛꯂꯒ, "ꯏꯅꯥꯎ, ꯑꯩꯗꯤ ꯍꯧꯖꯤꯛꯀꯤ ꯅꯨꯄꯥꯗꯣ ꯏꯕꯨꯡ ꯑꯣꯏꯅ ꯈꯜꯂꯤꯗ." ꯅꯨꯡꯊꯤꯜꯒꯤ ꯃꯇꯝꯅꯤ꯫ ꯂꯦꯝꯕꯤꯅ, "ꯏꯃꯥ, ꯑꯩꯈꯣꯏ ꯆꯦꯁꯦ ꯈꯨꯟꯊꯛꯇꯒꯤ ꯅꯨꯄꯥ ꯑꯃꯅ ꯇꯥꯟꯅꯕꯅꯤ." "ꯁꯛꯇꯥꯗꯨꯗ ꯅꯨꯄꯥꯅ ꯇꯥꯟꯅꯔꯤꯕ?" "ꯍꯣꯏꯁꯦ, ꯇꯣꯛꯑꯁꯤ ꯏꯆꯦꯒꯤ ꯋꯥꯔꯤꯁꯤ. ꯏꯃꯥ, ꯑꯩ ꯃꯅꯤꯡꯒꯤ ꯏꯗꯣꯝꯆꯥꯅ ꯁꯥꯕ ꯐꯅꯦꯛꯇꯣ ꯌꯥꯝ ꯄꯥꯝꯃꯤ. ꯑꯗꯨꯗ ꯑꯩꯒꯤ ꯂꯩꯕꯤꯌꯨ." "ꯂꯩꯔꯒ ꯂꯣꯏꯔꯦ ꯀꯩꯅꯣ ꯏꯆꯥ ꯇꯣꯝꯕꯤꯒꯤꯕꯣ. ꯑꯃꯈꯛꯅ ꯌꯥꯔꯕ꯭ꯔꯣ ꯅꯪꯕꯣ?" "ꯑꯅꯤ ꯂꯩꯕꯤꯌꯨ ꯏꯃꯥ." "ꯍꯣꯏ ꯍꯣꯏ." "ꯑꯃ ꯅꯨꯄꯤꯗꯨꯕꯨ ꯀꯗꯥꯏꯗ ꯆꯠꯈꯤꯕꯖꯥꯠꯅꯣ?" "ꯈꯪꯗꯦꯗ, ꯉꯁꯥꯏ ꯊꯣꯡꯒꯥꯜꯗ ꯊꯣꯛꯈꯤꯒꯨꯝ ꯎꯍꯧꯏ." "ꯍꯟꯖꯤꯜꯂꯛꯈꯤꯁꯅꯨ, ꯈꯪꯒꯅꯤ ꯉꯁꯤꯗꯤ." ꯁꯅꯥꯔꯩ ꯈꯣꯏꯒꯤ ꯌꯨꯝꯗꯅꯤ꯫ ꯁꯅꯥꯔꯩꯅ, "ꯊꯥꯗꯣꯏ, ꯅꯪꯕꯨ ꯅꯃꯥꯇꯣꯟꯅ ꯑꯣꯠꯄꯤꯕ ꯍꯟꯗ꯭ꯔꯤꯕ꯭ꯔꯅꯦ?" "ꯑꯣꯠꯈꯤꯗ꯭ꯔꯦꯗꯩꯅꯦ. ꯏꯃꯥꯅ ꯑꯩꯕꯨ ꯂꯨꯅ ꯑꯗꯨꯝ ꯇꯧꯕꯤꯌꯦ." "ꯑꯩ ꯊꯥꯖꯗꯦꯕꯨ. ꯑꯩꯅ ꯅꯈꯣꯏꯗ ꯂꯥꯛꯇ꯭ꯔꯤꯗꯣ ꯅꯃꯥꯇꯣꯟꯒꯤ ꯁꯛꯇꯨ ꯎꯅꯤꯡꯗꯕꯒꯤꯅꯤ. ꯅꯃꯥꯇꯣꯟꯗꯣ ꯑꯗꯨꯃꯥꯏꯅ ꯇꯧꯔꯛꯀꯅꯤ ꯈꯪꯂꯝꯃꯗꯤ ꯅꯄꯥꯕꯨꯡꯗ ꯑꯩꯈꯣꯏ ꯃꯌꯥꯝꯅ ꯌꯨꯝ ꯄꯥꯜꯂꯨꯅ ꯏꯟꯁꯤꯜꯂꯝꯃꯤꯗꯣ ꯏꯟꯁꯤꯜꯂꯝꯃꯣꯏꯗꯕꯅꯤ." "ꯏꯅꯦ, ꯇꯣꯛꯑꯁꯤ ꯁꯤꯒꯤ ꯋꯥꯔꯤꯁꯤ." "ꯍꯣꯏ ꯍꯣꯏ ꯍꯣꯏ, ꯇꯣꯛꯑꯁꯤ. ꯅꯪꯕꯨ ꯑꯩꯅ ꯁꯥꯔꯤꯕ ꯐꯅꯦꯛꯁꯦ ꯄꯥꯝꯕ꯭ꯔꯣ? ꯑꯃ ꯄꯨꯈꯤꯒꯦꯔꯣ?" "ꯌꯥꯔꯅꯤꯗꯩꯅꯦ. ꯑꯩ ꯀꯣꯟꯅ ꯑꯣꯏꯅ ꯂꯧꯔꯒꯦ. ꯑꯩꯉꯣꯟꯗ ꯁꯦꯜꯁꯨ ꯑꯃꯠꯇ ꯂꯩꯇꯤꯌꯦ." "ꯑꯩꯅ ꯁꯦꯟ ꯄꯤꯌꯨ ꯍꯥꯏꯕ꯭ꯔꯣ? ꯑꯃ ꯄꯨꯈꯣ ꯍꯥꯏꯕꯅꯤ." "ꯏꯅꯦ, ꯑꯩ ꯄꯨꯔꯣꯏꯗ. ꯏꯃꯥꯅ ꯑꯃꯨꯛ ꯃꯤꯉꯣꯜꯗꯒꯤ ꯐꯅꯦꯛ ꯄꯨꯔꯛꯑꯦꯅ ꯆꯩꯔꯛꯀꯅꯤ." "ꯐꯔꯦ ꯐꯔꯦ ꯑꯗꯨꯗꯤ. ꯅꯪꯁꯨ ꯍꯟꯅꯕ ꯇꯧꯔꯣ. ꯅꯃꯥꯇꯣꯟꯅ ꯑꯃꯨꯛ ꯊꯦꯡꯅ ꯍꯜꯂꯛꯑꯦꯅ ꯆꯩꯕꯤꯔꯅꯤ." "ꯍꯣꯏꯅꯦ." ꯃꯁꯤ ꯍꯥꯏꯔꯒ ꯍꯜꯂꯛꯏ꯫ ꯊꯥꯗꯣꯏꯁꯨ ꯊꯣꯡꯒꯥꯜꯗꯒꯤ ꯌꯨꯝꯂꯣꯝꯗ ꯆꯪꯂꯛꯏ꯫ ꯇꯝꯄꯥꯛ ꯈꯣꯟꯖꯦꯜ ꯈꯔ ꯀꯜꯂꯞꯅ, "ꯁꯅꯥꯏꯕꯦꯝꯃ, ꯀꯗꯥꯏ ꯆꯠꯂꯨꯔꯤꯅꯣ?" "ꯏꯃꯥ, ꯑꯩ ꯏꯅꯦ ꯁꯅꯥꯔꯩ ꯈꯣꯏꯗ ꯆꯠꯂꯨꯕꯅꯤ." "ꯅꯪꯗꯤ ꯀꯩꯗꯧꯕ ꯆꯠꯂꯨꯔꯤꯕ? ꯑꯩ ꯐꯠꯇꯦꯅ ꯃꯤꯉꯣꯟꯗ ꯁꯟꯗꯣꯛꯄ ꯆꯠꯂꯨꯔꯤꯔꯣ? ꯑꯩ ꯌꯣꯟꯕ ꯆꯠꯂꯨꯔꯤꯕ ꯅꯠꯇ꯭ꯔꯥ? ꯈꯔ ꯌꯥꯝꯅ ꯌꯣꯜꯂꯨꯀꯣ ꯅꯪ. ꯅꯪꯒꯤ ꯄꯨꯛꯇꯣ ꯑꯩꯅ ꯊꯥꯛꯏ ꯍꯥꯏꯕꯁꯤꯗꯤ ꯀꯥꯎꯗꯕ ꯐꯩ. ꯂꯝꯖꯥ ꯁꯔꯥꯏꯕꯦꯝꯃ." "ꯅꯠꯇꯤꯌꯦ ꯏꯃꯥ. ꯑꯩ ꯏꯅꯦꯅ ꯁꯤꯡꯖꯨ ꯆꯥꯁꯤ ꯂꯥꯛꯑꯣ ꯍꯥꯏꯕꯒꯤ ꯆꯥꯔꯨꯕꯅꯤ." "ꯅꯪꯗꯤ ꯁꯤꯡꯖꯨ ꯆꯥꯐꯝ ꯂꯩꯇꯕꯗꯧꯅ ꯃꯤꯒꯤ ꯌꯨꯝꯗ ꯆꯥꯔꯨꯔꯤꯕ ꯑꯣꯏꯔꯦ. ꯐꯔꯦ, ꯍꯣꯔꯦꯟꯁꯨ ꯃꯤꯒꯤ ꯌꯨꯝꯗ ꯆꯥꯛꯇꯣ ꯆꯥꯔꯨꯔꯣ. ꯍꯣꯔꯦꯟ ꯅꯪꯒꯤ ꯆꯥꯛ ꯁꯔꯨꯛ ꯍꯥꯞꯄꯔꯣꯏ." ꯃꯁꯤ ꯍꯥꯏꯔꯒ ꯂꯦꯝꯕꯤꯒ ꯄꯨꯟꯅ ꯏꯃꯨꯡꯗ ꯆꯪꯈꯤ꯫ ꯊꯥꯗꯣꯏꯒ ꯆꯤꯡꯈꯩꯒ ꯃꯅꯦ ꯁꯅꯥꯔꯩꯅ ꯈꯪꯅꯍꯜꯂꯝꯃꯤ꯫ ꯑꯗꯨꯕꯨ ꯊꯥꯗꯣꯏꯅꯗꯤ ꯃꯃꯥꯗ ꯃꯅꯥꯎꯅꯨꯄꯤꯗ ꯍꯥꯏꯗꯣꯛꯂꯝꯗꯦ꯫ ꯇꯝꯄꯥꯛ ꯃꯆꯥꯅꯨꯄꯤ ꯂꯦꯝꯕꯤꯒ ꯄꯨꯟꯅ ꯃꯄꯥꯝꯗ ꯂꯥꯛꯂꯝꯃꯤ꯫ ꯃꯗꯨꯒꯤ ꯇꯥꯟꯖꯥ ꯂꯧꯔꯒ ꯊꯥꯗꯣꯏꯁꯨ ꯆꯤꯡꯈꯩ ꯎꯅꯕ ꯂꯥꯛꯂꯝꯃꯤ꯫ ꯆꯤꯡꯈꯩꯅ, "ꯀꯔꯤ ꯃꯊꯦꯜ ꯆꯥꯔꯛꯂꯒꯦꯅꯦ ꯅꯪꯕꯣ?" ꯑꯁꯨꯝꯅ ꯍꯪꯂꯛꯄ ꯑꯁꯤꯗ ꯊꯥꯗꯣꯏꯅ, "ꯉꯁꯤꯗꯤ ꯏꯔꯣꯟꯕ ꯆꯥꯔꯛꯏ." "ꯀꯅꯥꯅ ꯊꯣꯡꯉꯤꯅꯣ? ꯅꯪꯅ ꯊꯣꯡꯉꯤꯔꯣ?" "ꯑꯩꯅ ꯊꯣꯡꯂꯤꯕꯅꯤ." ꯆꯤꯡꯈꯩ ꯈꯔ ꯅꯣꯛꯐꯦꯠ ꯇꯧꯔꯒ ꯊꯥꯗꯣꯏꯗ ꯌꯦꯡꯂꯒ, "ꯑꯩꯕꯨ ꯆꯠꯅꯤꯡꯈ꯭ꯔꯦꯗ. ꯅꯨꯡꯁꯤꯕꯤ, ꯅꯪꯒꯤ ꯅꯈꯨꯠꯅ ꯊꯣꯡꯕ ꯆꯥꯛ ꯏꯟꯁꯥꯡ ꯀꯔꯝ ꯀꯥꯟꯗ ꯆꯥꯕ ꯐꯪꯍꯟꯗꯣꯏꯅꯣ? ꯀꯨꯝꯖꯥ ꯀꯌꯥ ꯉꯥꯏꯈꯤꯗꯣꯏꯅꯣ ꯑꯩꯕꯣ?" ꯁꯪꯕꯥꯟꯅꯔꯕ ꯑꯇꯤꯌꯥꯗ ꯌꯦꯡꯈꯠꯇꯨꯅ,
ꯇꯥꯏꯕꯪ ꯁꯦꯝꯕ ꯃꯄꯨ ꯑꯩꯅ ꯈꯧꯔꯥꯡꯅ ꯉꯥꯏꯔꯤꯕ ꯃꯇꯝꯗꯣ ꯀꯔꯝ ꯀꯥꯟꯗ ꯐꯪꯗꯣꯏꯅꯣ ꯊꯥꯗꯣꯏ ꯅꯣꯛꯐꯦꯠ ꯇꯧꯔꯒ ꯋꯥ ꯈꯔ ꯇꯞꯅ ꯍꯥꯏꯔꯒ ꯏꯁꯥꯕꯤ ꯅꯪꯕꯨ ꯉꯥꯏꯕ ꯉꯝꯗ꯭ꯔꯕꯣ ꯃꯇꯝ ꯈꯔꯗꯗꯤ ꯑꯩꯍꯥꯛꯄꯨ ꯉꯥꯏꯕꯤꯈꯣ ꯃꯇꯝ ꯃꯥꯅ ꯌꯧꯔꯛꯄꯗ ꯑꯩꯅ ꯅꯍꯥꯛꯀꯤ ꯁꯦꯕꯥ ꯃꯇꯣꯂꯣꯝꯅ ꯇꯧꯗꯣꯏꯅꯤ ꯃꯇꯝꯗꯣ ꯑꯩꯁꯨ ꯉꯥꯏꯔꯤꯕꯅꯤ ꯑꯁꯨꯝꯅ ꯃꯕꯥꯅꯤ ꯄꯥꯈꯪ ꯂꯩꯁꯥꯕꯤ ꯑꯣꯏꯕꯒꯤ ꯋꯥꯔꯤ ꯁꯥꯟꯅꯔꯝꯃꯤ ꯆꯤꯡꯈꯩ ꯊꯥꯗꯣꯏꯗ ꯃꯨꯟꯅ ꯌꯦꯡꯂꯒ ꯈꯣꯏꯔꯥꯎꯅꯔꯕꯤ ꯅꯪꯒꯤ ꯃꯤꯁꯅ ꯄꯤꯛꯇꯛ ꯇꯧꯕꯤ ꯅꯪꯒꯤ ꯆꯤꯟꯕꯥ ꯆꯣꯏꯖꯥꯏꯅꯔꯕ ꯁꯝꯂꯥ ꯄꯥꯈꯪ ꯑꯣꯏꯔꯤꯕ ꯑꯩꯍꯥꯛꯇꯤ ꯅꯍꯥꯛꯀꯤ ꯅꯐꯝꯗꯒꯤ ꯂꯥꯞꯅ ꯆꯠꯅꯤꯡꯗ꯭ꯔꯤ ꯅꯍꯥꯛꯀꯤ ꯆꯤꯡꯍꯤ ꯃꯅꯝꯅ ꯑꯩꯕꯨ ꯍꯦꯟꯅ ꯁꯨꯝꯈ꯭ꯔꯦ ꯑꯩꯍꯥꯛꯄꯨ ꯉꯥꯎꯅꯕ ꯁꯤꯟꯕꯤꯔꯦ ꯅꯪꯅ ꯊꯥꯗꯣꯏ ꯅꯣꯛꯂꯒ ꯐꯖꯩ ꯐꯖꯩ ꯍꯥꯏꯅꯔꯤꯕ ꯂꯥꯏꯔꯦꯝꯕꯤꯗꯒꯤ ꯑꯩꯅꯒꯤ ꯍꯦꯜꯂꯕ ꯖꯥꯠꯂꯣ ꯑꯩꯒꯤ ꯃꯤꯠꯇꯗꯤ ꯃꯤꯌꯥꯝꯅ ꯐꯖꯩ ꯍꯥꯏꯅꯔꯤꯕ ꯀꯌꯥꯁꯤꯡ ꯑꯁꯤꯗꯒꯤ ꯅꯪꯅ ꯏꯍꯦꯟ ꯍꯦꯜꯂꯦ ꯊꯥꯗꯣꯏ ꯍꯣꯏ ꯌꯥꯖꯔꯦ ꯅꯪꯒꯤ ꯋꯥꯍꯩꯁꯦ ꯑꯇꯣꯞꯄ ꯃꯤ ꯇꯥꯈ꯭ꯔꯕꯗꯤ ꯁꯣꯏꯗꯅ ꯅꯣꯛꯅꯔꯒꯅꯤ ꯑꯗꯨꯅ ꯃꯤꯅ ꯅꯣꯛꯅꯗ꯭ꯔꯤꯉꯩ ꯌꯨꯝꯗ ꯍꯜꯍꯧꯔꯁꯤ ꯍꯥꯏꯅ ꯊꯥꯗꯣꯏꯅ ꯍꯥꯏꯔꯛꯏ ꯅꯨꯡꯁꯤ ꯆꯤꯔꯣꯜ ꯀꯌꯥ ꯇꯧꯔꯒ ꯃꯈꯣꯏꯅꯤꯁꯨ ꯃꯁꯥ ꯃꯁꯥꯒꯤ ꯃꯌꯨꯝꯗ ꯍꯟꯅꯈ꯭ꯔꯦ ꯂꯦꯝꯕꯤꯒ ꯇꯝꯄꯥꯛꯀꯁꯨ ꯆꯤꯡꯈꯩꯒ ꯊꯥꯗꯣꯏꯒ ꯈꯪꯅꯩ ꯍꯥꯏꯕ ꯄꯥꯎ ꯑꯁꯤ ꯃꯄꯥꯝꯒꯤ ꯃꯤꯅ ꯄꯥꯎ ꯇꯝꯂꯛꯄꯗꯒꯤ ꯃꯈꯣꯏ ꯌꯨꯝ ꯍꯦꯛ ꯌꯧꯕꯒ ꯊꯥꯗꯣꯏ ꯑꯗꯨꯕꯨ ꯀꯧꯊꯣꯛꯂꯝꯃꯤ ꯇꯝꯄꯥꯛꯅ ꯍꯣꯏ ꯁꯅꯥꯏꯕꯦꯝꯃ ꯊꯣꯔꯛꯎꯂꯥ ꯃꯣꯏꯅ ꯁꯦꯡꯒꯧ ꯂꯥꯛꯄꯤ ꯊꯣꯔꯛꯇ꯭ꯔꯤꯕꯅꯦ ꯊꯥꯗꯣꯏ ꯍꯥꯊꯨ ꯊꯣꯔꯛꯏ ꯏꯃꯥ ꯀꯩꯗꯧꯔꯒꯦ ꯈꯨꯟꯗꯥꯗꯤ ꯌꯥꯝ ꯐꯖꯩ ꯑꯗꯨꯒ ꯃꯣꯏꯅ ꯁꯦꯡꯒꯧꯗꯤ ꯂꯥꯛꯏꯅꯦ ꯅꯪ ꯈꯨꯟꯊꯛꯀꯤ ꯆꯤꯡꯈꯩ ꯀꯧꯕ ꯅꯨꯄꯥ ꯑꯃ ꯅꯅꯥꯎ ꯅꯨꯄꯤꯗ ꯅꯣꯡꯃ ꯆꯩꯔꯛꯄꯗꯨꯒ ꯈꯪꯅꯩ ꯍꯥꯏ ꯆꯨꯝꯕ꯭ꯔꯣ ꯍꯥꯏꯕꯅꯦ ꯅꯆꯤꯟꯗꯨ ꯈꯨꯝꯃꯣ ꯍꯣꯏ ꯏꯃꯥ ꯀꯌꯥꯗ ꯏꯀꯥꯏ ꯈꯪꯈꯤꯗ꯭ꯔꯕꯅꯣ ꯌꯦꯡꯉꯨ ꯉꯁꯤꯗꯒꯤ ꯌꯨꯝꯁꯤꯗ ꯂꯩꯕ ꯌꯥꯔꯣꯏꯅꯦ ꯆꯠꯂꯣ ꯅꯪꯒꯤ ꯅꯨꯄꯥ ꯆꯤꯡꯈꯩꯒꯤ ꯃꯌꯨꯝꯗ ꯆꯠꯂꯣ ꯇꯝꯄꯥꯛ ꯑꯃꯁꯨꯡ ꯂꯦꯝꯕꯤꯅ ꯊꯥꯗꯣꯏꯕ ꯁꯨꯃꯥꯡꯗ ꯆꯤꯡꯊꯔꯝꯃꯤ ꯑꯗꯨꯒ ꯇꯝꯄꯥꯛꯅ ꯅꯪ ꯉꯁꯤꯗꯒꯤ ꯌꯨꯝꯁꯤꯗ ꯂꯩꯕ ꯌꯥꯔꯣꯏ ꯆꯠꯂꯣ ꯅꯪꯒꯤ ꯅꯨꯄꯥ ꯆꯤꯡꯈꯩꯗꯨꯒꯤ ꯌꯨꯝꯗ ꯃꯁꯤ ꯍꯥꯏꯔꯒ ꯃꯃꯥ ꯃꯆꯥ ꯄꯨꯟꯅ ꯌꯨꯝ ꯃꯅꯨꯡꯗ ꯆꯪꯈꯤꯔꯝꯃꯤ ꯑꯗꯨꯒ ꯄꯣꯅꯥꯗꯨ ꯄꯥꯟꯁꯤꯜꯂꯝꯃꯤ ꯊꯥꯗꯣꯏ ꯀꯞꯄꯒ ꯏꯃꯥ ꯊꯣꯡ ꯍꯥꯡꯉꯣ ꯑꯩ ꯍꯧꯖꯤꯛ ꯀꯗꯥꯏꯗ ꯆꯠꯇꯣꯏꯅꯣ ꯊꯣꯡ ꯍꯥꯡꯉꯣ ꯏꯃꯥ ꯊꯥꯗꯣꯏꯅ ꯐꯅꯌꯥꯝ ꯀꯞꯆꯔꯕꯁꯨ ꯎꯄꯥꯏ ꯂꯩꯔꯝꯗꯦ ꯃꯔꯝ ꯑꯁꯤꯅ ꯃꯅꯦ ꯁꯅꯥꯔꯩꯈꯣꯏꯗ ꯀꯞꯄꯒ ꯂꯥꯛꯄꯗ ꯆꯤꯡꯈꯩꯁꯨ ꯃꯃꯥꯅ ꯄꯣꯠ ꯂꯩꯔꯣ ꯍꯥꯏꯕꯒꯤ ꯂꯥꯛꯄꯒ ꯃꯕꯥꯅꯤ ꯊꯦꯡꯅꯔꯝꯃꯤ ꯆꯤꯡꯈꯩ ꯈꯔ ꯇꯞꯅ ꯊꯥꯗꯣꯏ ꯀꯗꯥꯏꯗ ꯆꯠꯂꯤꯅꯣ ꯊꯥꯗꯣꯏ ꯀꯞꯂꯝꯕꯒꯤ ꯄꯤꯗꯨ ꯂꯩꯊꯣꯛꯂꯒ ꯀꯞꯇꯕ ꯁꯥꯔꯒ ꯏꯅꯦꯈꯣꯏꯗ ꯆꯠꯂꯨꯒꯦꯅ ꯂꯥꯛꯄꯅꯤ ꯊꯥꯗꯣꯏꯒꯤ ꯃꯇꯧ ꯑꯗꯨ ꯎꯕꯗ ꯆꯤꯡꯈꯩꯅ ꯀꯩꯗꯧꯔꯒꯦ ꯅꯪ ꯀꯞꯂꯝꯕ꯭ꯔꯣ ꯆꯤꯡꯈꯩꯅ ꯍꯪꯂꯛꯂꯤꯕꯗꯨꯗ ꯊꯥꯗꯣꯏ ꯍꯦꯟꯅ ꯀꯞꯈꯠꯂꯛꯏ ꯀꯩꯒꯤ ꯀꯞꯄꯤꯅꯣ ꯑꯩꯉꯣꯟꯗ ꯍꯥꯏꯔꯣꯁꯤ ꯊꯥꯗꯣꯏ ꯃꯃꯥꯇꯣꯟꯒ ꯂꯦꯝꯕꯤꯒꯅ ꯃꯉꯣꯟꯗ ꯇꯧꯔꯛꯄꯁꯤꯡ ꯑꯗꯨ ꯋꯥꯔꯤ ꯂꯣꯏꯅ ꯂꯤꯔꯝꯃꯤ ꯑꯗꯨꯒꯤ ꯑꯣꯏꯔꯦ ꯀꯞꯀꯅꯨꯁꯤ ꯉꯁꯤ ꯏꯕꯥꯅꯤ ꯆꯦꯜꯂꯁꯤ ꯊꯥꯗꯣꯏ ꯌꯥꯔꯝꯗꯦ ꯑꯗꯨꯕꯨ ꯆꯤꯡꯈꯩꯅ ꯍꯥꯏꯃꯟꯕꯗꯒꯤ ꯎꯄꯥꯏ ꯂꯩꯔꯔꯣꯏ ꯈꯟꯕꯗꯒꯤ ꯌꯥꯔꯝꯃꯤ ꯆꯤꯡꯈꯩꯒꯤ ꯌꯨꯝ ꯌꯧꯔꯝꯃꯤ ꯃꯍꯥꯛꯅ ꯃꯃꯥꯕꯨ ꯀꯧꯊꯣꯛꯂꯝꯃꯤ ꯏꯃꯥ ꯃꯄꯥꯟꯗ ꯑꯝꯇ ꯊꯣꯔꯛꯑꯣ ꯂꯥꯏꯔꯦꯝꯕꯤ ꯑꯃ ꯂꯥꯛꯑꯦ ꯊꯣꯔꯛꯑꯣ ꯁꯅꯥꯍꯟꯕꯤꯅ ꯀꯩꯗꯧꯔꯦ ꯍꯥꯏꯕꯅꯣ ꯏꯕꯨꯡꯉꯣ ꯊꯥꯗꯣꯏ ꯑꯗꯨ ꯎꯕꯗ ꯁꯅꯥꯍꯟꯕꯤꯗꯤ ꯄꯨꯡꯉꯥꯎ ꯉꯥꯎꯈ꯭ꯔꯦ ꯁꯅꯥꯍꯟꯕꯤ ꯋꯥꯈꯜꯗ ꯈꯟꯖꯩ ꯀꯌꯥꯗ ꯐꯖꯈ꯭ꯔꯕ ꯅꯨꯄꯤꯅꯣ ꯌꯦꯡꯕꯒꯤ ꯄꯦꯟꯕ ꯅꯥꯏꯗꯦ ꯍꯥꯏꯅ ꯈꯜꯂꯝꯃꯤ ꯊꯥꯗꯣꯏꯅ ꯏꯃꯥ ꯍꯥꯏꯔꯒ ꯁꯅꯥꯍꯟꯕꯤꯒꯤ ꯃꯈꯣꯡꯗ ꯂꯥꯏꯕꯛ ꯀꯠꯂꯝꯃꯤ ꯌꯥꯔꯦ ꯑꯩꯗꯤ ꯉꯁꯤꯁꯤ ꯌꯥꯝꯅ ꯍꯔꯥꯎꯔꯦ ꯃꯁꯤ ꯍꯥꯏꯔꯒ ꯅꯣꯛꯐꯦꯠ ꯇꯧꯔꯒ ꯃꯆꯥꯅꯨꯄꯥꯗ ꯑꯃꯨꯛ ꯑꯣꯟꯁꯤꯜꯂꯛꯂꯒ ꯑꯩꯒꯤ ꯏꯆꯥꯁꯤ ꯑꯩꯅ ꯌꯥꯝꯅ ꯄꯪꯉꯤ ꯈꯜꯂꯨꯔꯤꯁꯤꯗꯤ ꯌꯥꯝꯅ ꯁꯤꯡꯂꯝꯂꯤꯗꯅ ꯅꯨꯄꯤ ꯈꯟꯕ ꯌꯥꯝꯅ ꯍꯩ ꯃꯁꯤ ꯍꯥꯏꯔꯒ ꯃꯈꯣꯏ ꯄꯨꯟꯅ ꯌꯨꯝꯗ ꯆꯪꯂꯛꯂꯝꯃꯤ ꯅꯣꯡꯉꯥꯜꯂꯦ ꯄꯥꯎ ꯍꯟꯕ ꯆꯠꯅꯕ ꯑꯍꯜ ꯑꯍꯨꯝ ꯊꯥꯗꯣꯏꯒꯤ ꯌꯨꯝꯗ ꯂꯥꯛꯂꯝꯃꯤ ꯇꯝꯄꯥꯛꯅ ꯑꯩꯅ ꯉꯥꯛ ꯁꯥꯎꯕꯒꯤ ꯍꯥꯏꯈꯤꯕꯗꯨꯅ ꯃꯥꯗꯤ ꯆꯦꯜꯂꯤꯕ ꯑꯣꯏꯔꯦꯀꯣ ꯂꯦꯝꯕꯤꯅ ꯏꯃꯥ ꯑꯗꯨꯅ ꯐꯔꯦꯗ ꯑꯩꯉꯣꯟꯗ ꯌꯦꯠꯇꯅꯕ ꯇꯝꯄꯥꯛꯀ ꯂꯦꯝꯕꯤꯒꯗꯤ ꯊꯥꯗꯣꯏ ꯂꯩꯔꯔꯣꯏ ꯈꯟꯕꯗꯒꯤ ꯌꯥꯝꯅ ꯍꯔꯥꯎꯔꯝꯃꯤ ꯂꯨꯍꯣꯡꯕꯒꯤ ꯃꯇꯝ ꯍꯥꯏꯅꯔꯦ ꯇꯝꯄꯥꯛ ꯊꯥꯗꯣꯏꯒꯤ ꯂꯨꯍꯣꯡꯕꯒꯤ ꯁꯦꯜ ꯑꯃꯠꯇ ꯄꯨꯊꯣꯛꯅꯤꯡꯂꯝꯗꯦ ꯑꯗꯨꯕꯨ ꯃꯤꯌꯥꯝꯒꯤ ꯃꯤꯠꯌꯦꯡꯗ ꯐꯖꯗꯦ ಖꯟꯗꯨꯅ ꯍꯥꯞꯐꯝ ꯊꯣꯛꯄ ꯄꯣꯠ ꯍꯥꯞꯄꯒ ꯂꯨꯍꯣꯡꯈ꯭ꯔꯦ ꯄꯣꯛꯄꯗꯒꯤ ꯋꯥꯖꯔꯛꯂꯤꯕꯤ ꯊꯥꯗꯣꯏ ꯃꯌꯨꯝ ꯄꯥꯟꯕꯗꯒꯤ ꯃꯅꯦꯝꯒꯤ ꯃꯤꯅꯨꯡꯁꯤ ꯃꯄꯨꯔꯣꯏꯕꯒꯤ ꯃꯤꯅꯨꯡꯁꯤꯅ ꯅꯨꯡꯉꯥꯏꯅ ꯂꯩꯖꯔꯦ ꯑꯍꯜ ꯂꯃꯟꯅ ꯍꯥꯏꯅꯕꯗꯥꯏ ꯋꯥꯔꯒ ꯂꯩꯕ ꯃꯤꯗꯤ ꯑꯗꯨꯃꯛ ꯋꯥꯔꯒ ꯂꯩꯅꯤ ꯍꯥꯏꯕ ꯂꯩꯇꯦ ꯅꯨꯡꯉꯥꯏꯔꯒ ꯂꯩꯕ ꯃꯤꯗꯤ ꯑꯗꯨꯃꯛ ꯅꯨꯡꯉꯥꯏꯔꯒ ꯂꯩꯅꯤ ꯍꯥꯏꯕ ꯂꯩꯇꯦ ꯍꯥꯏꯔꯤꯕ ꯄꯥꯎꯔꯧ ꯑꯁꯤ ꯇꯝꯄꯥꯛꯇ ꯁꯣꯏꯗꯅ ꯊꯣꯛꯂꯔꯤ ꯂꯦꯝꯕꯤꯁꯨ ꯂꯨꯍꯣꯡꯕꯒꯤ ꯃꯇꯝꯗꯨ ꯂꯥꯛꯂꯤ ꯑꯗꯨꯒ ꯂꯦꯝꯕꯤꯗꯤ ꯃꯃꯥꯅ ꯐꯖꯕ ꯄꯣꯠ ꯆꯩ ꯀꯌా ꯄꯥꯡꯕꯤꯔꯒ ꯃꯤꯌꯥꯝꯒꯤ ꯃꯥꯡꯗ ꯆꯥꯎꯅ ꯂꯨꯍꯣꯡꯕꯤꯔꯝꯃꯤ ꯃꯇꯝꯅ ꯑꯗꯨꯝ ꯍꯧꯈꯤꯗꯨꯅ ꯊꯥꯗꯣꯏꯗꯤ ꯌꯥꯝꯅ ꯅꯨꯡꯉꯥꯏꯅ ꯂꯩꯈ꯭ꯔꯦ ꯊꯥꯗꯣꯏ
angang nupa amaga nupi amagasu phangjari. Manemna mabu magi hek pokchabi machani khanduna luna tawbi. Thadoisu manembu apokpi mamani khanjarami. Mani mamau laikai ki mina yamna nungsi chanana lai haina hainaraklei. Laikai ki mina mani mamau ki matau tamchau haina mani mamau khatnaba mida haiba phau yaurami. Nongma chingkhaina mangolda phamlaga cha thaklaga leirami. Aduga Thadoibu kauraklami. Thadoi, nangbu kadai leige? Tare. Nangbu thabak mayam si tawbuda warabrane? Masidi yumgi mawu mana tawpham thokpa thabakni. Aina nangse yam luna thambinida. Ai changlagi inem sukokchi haiduna phamungda hiptuna lehauri. Ayam tiyeng lukigi. Imabo, hoi, changur. Amaromdana lembigi nupadi yurai chobo oirami. Magi manemna lembi buta thida oina tawbirami. Lembi manemna mangonda otliba singa sida mahakna macheda otkiba singa du ningsinglaklami. Lembi su angang nupi ngakta ani phangjari. Magi nupa ibohalna angang nupa poktena adum phubirami. Matam khara leiraga tampak yamna kanna naduna leirami. Pawa sitabada Thadoiga manemga punna anaba hangba laklami. Tampak mangolda hippaga leirami. Thadoina, Ima, aikhoi laiye. Sanahanbina, �ꯏ𝐭𝐸 aikhoi laiye. Tampak mi lakpagi khonjel adu tabada onthori. Tampak thazarudaba makhoina anaba hangba lakpaduda mathamoida ningamdaba khara phaurai. Makhoi anisu mangolda phamlami. Sanahanbina, 𝐻𝐭𝐸 hakjangba kayam kana narino. Tampakna, khangdreda. Ahal oirakpagira karino khangdreda sanahanbi. Ima, ai laklabasidi karigi imana kuina nagani. Wasi tabada tampak Thadoida munna yenglaga mamittagi pilangba haurai. Tampakna, aina naraga leiribasi hapta ama helakle. Adubu nanaw nupidi nongmata phau aigi nakta lakti. Nangnadi lainiko. Masi hairaga kappa haurai. Sanahanbina, 𝐻𝐭𝐸 kapkanusi hakjang ngamdriba aduda warani. Ima, inawdo thabak chinbagi oiramni adumna khanganusi. Adu oirasu nohommatadi lakpa yaidana. 𝐻𝐭𝐸 thabak chinbagi oiramni. Asumna makhoi wari khara sanaraga Sanahanbina, Inamsiya aisu hannaba tawragi thenglani. Nachanupisi lehaurasan. 𝐻𝐭𝐸 gi seba tawnaba masi hairaga mamauda onchilaga. Thadoi, nang nong ninidi namagi seba tawhoroko. Imasu hannaba tawragi. Horen chingkai laksanu. Hoi ma, namausu nong nini imagi seba tawhoragi. Numidangi matamni. Chingkai Thadoi khoigi mapamda laklami. Chingkaina, Inimbo, hakjangbu kayam kana narino. Hanurakpagira khangdreda ibungo. Chingkaina Thadoigi pirol khara pirami. Aduga chingkaisu hannaba losilami. Thadoi chingkaida yenglaga. Tabiribro, angang anido khari yengshinbiru nong nini shiri. Hoi, ado ai halage. Nangsu inunbu ko phazan lehauroko. Masi hairaga hankhirami. Hapta ama helakle. Maiba maimu tambakhoige yumda anaba hangba laklami. Maimu sumangda lepaga. Tampak, hai tampak. Tampak taraduna. Tada, thazadana. Hoi, ai lai. Tada, lengshinbiru tada. Phida asomda leire. Phida adu thai. Tampak, nangbu nasangamda hairambudu khara pharabro. Phare tada. Icha Thadoini seba tawbadagi. Thadoisu imungdagi thorai. Mama, lairo. Hoi laine Thadoi. Hai Thadoi. Nangna seba tawbadagi namasi khara kankhatla haiba pawsi tabada mamadi yamna harawi. Tampak khonjel khara tapna. Tada, aina mamangda icha Thadoida tawkibasing asibu kari tawraga pap asi koktoino khangdre. Ainadi apokpi ichani khanba ngamdabi ichabu tathida oina tawbikre. Adubu manadi aibo apokpi mamani khalaga seba tawbi. Aise yamna phatabi haibadu oire tada. Tosi. Nangna thenglabasu thengna gyan taraklibasi tadadi harauribani. Matungda Thadoibo amuk hanna chaibige khanganuko. Tada, ai gyan tari. Hanigi tampak natri. Haina asum wari ngahak tawraga maimusu hannaba tawrami. Phare dudi aisu chatlage tampak. Hoi tada, nanaw sum lehauragi. Hoi Thadoido onchilaga. Thadoi, nang mama halage ko. Mama, aisu leijahauragi. Masi hairaga maimu chatkirami. Anaba hangba lakpa mi kayama laklami.
Tampakna gyan taramba asida mising aduna haraujarami. Thadoisu mapamdagi halaklami. Nongma Thadoiga magi mapuroiba chingkhaiga yachanglakpa matamduda inchang napi leiba laklami. Thadoine inchang leiringai maningdagi iche haina kauraklami. Thadoi tung onthoktuni yengthoklubada lembi oirami. Lembi nangbu inchang napi leiba laklamli bro. Koire ko inausi udaba nungairi bro nangbo. Lembi na ai pot leiba lakpa nati. Ai inchang yonba lakpa ni iche. Haina kumlami. Wa asitabada Thadoina lembi de yenglaga inau. Lau aikhoi de changlusi. Masi hairaga lembi bu Thadoi gi yumda punna laklami. Iche aina iche da soikiba kaya do. Apang binanaw ni khalaga amukta ngakpiyo ko iche. Nanaw iche gi mafamda yamna lankhre iche. Ai kaim khandi inaw. Ai di inaw bu nungsi. Ai gi apokpi inaw ni khali. Angang singdudi yumda lehawba natro. Hoi iche lehawi. Asumna mabani wari watai ngak tawraga lembi su yumda hannaba tawrage haiduna hawgatlami. Thadoina lembi sian yamdi yamdre asi pukhoko lembi tapna iche masi hairaga pi langlami lawshilosi hoi iche aishu salage chalo yum yawnaba chaluko inchang napi do ngasi di yoloranu hayeng oina yoloko hoi iche masi hairaga chatkirami. Lembi magi mapuroiba adusu yurai chubadagi leikhidre angang ani aduga yamna wana lei. Thadoigi mabani yum panaba asi lamlapana maram oiraga toina su unaba phanglamde aduna arai leita tanabagi matam su leikhide. Kumgi chakauba laklami. Thadoisu lembisu macha singadu puduna mapam lamdamda laklami. Makhoi machin manaw chak thonglaga mamaga punna angang singa chak chaminarami. Tampakna aisya Icha Thadoibu tathina tawrubasya yamna ningamaktre mana aibu para amadi tambire. Lembina aisu ichegi mafamda yamna lankre. Ai nakhoida nungaitaba amda thamdeko tampak chak chana Icha Thadoina ngasidi achummana mai pakle haibado aikhoida khangali. Masi hairaga makhoi harau chak chaminarami. Dakhina pirakpagi matam oirami. Tampakna imadi solabanina nakhoigi dakhina mamal yamba pibasu ngamdre. Aduna imana nakhoida bor oina pigeko punchida anayi yaudana punchi nungsangna leiba oirasanuko imana thamoisingna piriba borni nakhoisu harau lawsiluko. Lembi Thadoisu mamada khurumjarami. Nongma Thadoigi mangda toma laktuna wa hairami. Pagi Thadoi nangbu nungairibro anayi yaudeko babusu ichabu udaba kum kaya lalakle. Nahakbu pabong nahaki apamba thabak thoram amata mai pakhanba ngamdena pababu warongnuko. Masi hairaga mangkhirami. Thadoi khangna hawgatlaga baba haina kauraklami. Tarpon matamni Lembi Thadoi mabanina mama mapagi laigi tawbam thokpa thoram singadu loina tawrami. Lembi su Thadoina mating pangbibadagi warambado khara nungairakduna macha aniduga nungaina pankhirami. Thadoi sumagi mapuroibaga angang singa nungaina palami. Thadoigi manim sanahanbisu taibang pala si thadokduna chatkhiba kumama helakle. Matang asida wari asi lusinjari. Achumba chatpa midi mai pakpa haibasi soidrabani haibagi wahai asi thamjaraga lusinjabagi ayabadu laujari.